ꯀꯕꯣ ꯚꯦꯂꯤꯁꯦ ꯀꯪꯒ꯭ꯔꯦꯁ ꯄꯥꯔꯇꯤꯒꯤ ꯂꯨꯆꯤꯡꯕ ꯖꯋꯥꯍꯔꯂꯥꯜ ꯅꯦꯍꯔꯨꯅ ꯄꯤꯊꯣꯛꯑꯝꯕꯅꯤ ꯍꯥꯏꯕꯁꯦ, ꯍꯧꯖꯤꯛ ꯂꯩꯔꯤꯕ ꯃꯅꯤꯄꯨꯔꯒꯤ ꯇꯔꯃꯣꯏꯜ ꯁꯤꯆꯨꯋꯦꯁꯟꯁꯦ, ꯃꯁꯤ ꯗꯥꯏꯚꯔꯠ ꯇꯧꯅꯅꯕ ꯑꯃꯁꯨꯡ ꯏꯟꯚꯥꯏꯔꯟꯃꯦꯟ, ꯑꯗꯒꯤ ꯑꯩꯈꯣꯏꯒꯤ ꯕꯣꯔꯗꯔꯤꯡ ꯑꯦꯔꯤꯌꯥꯒꯤ ꯏꯟꯚꯥꯏꯔꯟꯃꯦꯟꯁꯤ ꯀꯤꯌꯥꯎꯁ ꯊꯣꯛꯅꯅꯕ ꯇꯧꯔꯛꯄꯅꯤ ꯍꯥꯏꯅ ꯂꯧꯗꯕ ꯉꯝꯃꯣꯏ꯫ ꯀꯤꯍꯟꯕ ꯈꯣꯠꯍꯟꯕ, ꯑꯗꯒꯤ ꯐꯦꯁꯕꯨꯛꯇ, ꯁꯣꯁꯤꯌꯦꯜ ꯃꯤꯗꯤꯌꯥꯗ ꯊ꯭ꯔꯦꯇꯟ ꯇꯧꯔꯛꯄ ꯑꯁꯤꯅꯆꯤꯡꯕ ꯃꯌꯥꯝ ꯑꯃ ꯑꯩꯈꯣꯏ ꯊꯣꯛꯂꯛꯄꯗꯨ ꯅꯤꯡꯊꯧ ꯑꯃ ꯑꯣꯏꯅ ꯄꯤꯕ ꯅꯠꯇꯦ꯫ ꯃꯉꯣꯟꯗ ꯄꯤꯔꯤꯕ ꯁ꯭ꯇꯦꯠꯃꯦꯟꯗꯨꯗꯤ ꯑꯩꯈꯣꯏꯒꯤ BJPꯒꯤ MP ꯑꯃ ꯑꯣꯏꯅ ꯉꯥꯡꯉꯛꯄꯗ ꯔꯤꯑꯦꯛ ꯇꯧꯕꯅꯤ ꯑꯃꯁꯨꯡ ꯀ꯭ꯂꯦꯔꯤꯐꯤꯀꯦꯁꯟ ꯄꯤꯕꯅꯤ꯫ ꯑꯔꯥꯟꯕꯗꯨ ꯂꯥꯜꯂꯦ ꯍꯥꯏꯕ, ꯑꯆꯨꯝꯕꯅ ꯑꯆꯨꯝꯃꯦ ꯍꯥꯏꯕꯁꯤꯗꯤ ꯍꯤꯁꯇ꯭ꯔꯤꯒꯤ ꯔꯦꯀꯣꯔꯠꯇ ꯂꯩꯕꯗꯨ ꯍꯥꯏꯖꯕꯅꯤ꯫ ꯍꯧꯖꯤꯛ ꯋꯥꯊꯣꯛ ꯑꯣꯏꯔꯤꯕ ꯄꯥꯔꯂꯤꯌꯥꯃꯦꯟꯗ ꯄꯨꯊꯣꯛꯈꯤꯕ ꯏꯅꯤꯡꯊꯧ ꯁꯅꯥꯖꯥꯎꯕ, ꯃꯍꯥꯛꯅ BJPꯒꯤ ꯔꯥꯖ꯭ꯌ ꯁꯚꯥꯒꯤ ꯃꯦꯝꯕꯔ, ꯃꯍꯥꯛꯅ ꯀꯕꯣ ꯚꯦꯂꯤ ꯖꯋꯥꯍꯔꯂꯥꯜ ꯅꯦꯍꯔꯨꯒꯤ ꯃꯇꯝꯗ ꯃꯍꯥꯛꯅ ꯄꯤꯊꯣꯛꯑꯝꯃꯤ ꯍꯥꯏꯕ ꯑꯁꯤꯅꯆꯤꯡꯕ ꯄꯥꯔꯂꯤꯌꯥꯃꯦꯟꯗ ꯄꯨꯈꯠꯂꯛꯄ ꯑꯁꯤꯒ ꯃꯔꯤ ꯂꯩꯅꯅ ꯑꯩꯅ ꯋꯥꯐꯝ ꯈꯔ ꯊꯝꯖꯅꯤꯡꯉꯤ꯫ ꯍꯥꯏꯔꯤꯕꯁꯤ ꯑꯩꯈꯣꯏꯒꯤ ꯀꯪꯒ꯭ꯔꯦꯁꯀꯤ ꯚꯥꯏꯁ ꯄ꯭ꯔꯁꯤꯗꯦꯟ ꯁ꯭ꯔꯤ ꯍꯔꯤꯁꯣꯔ ꯒꯣꯁ꯭ꯋꯥꯃꯤꯅꯁꯨ ꯀ꯭ꯂꯦꯔꯤꯐꯤꯀꯦꯁꯟ ꯑꯃ ꯃꯁꯤꯒ ꯄꯥꯔꯂꯤꯌꯥꯃꯦꯟꯗ ꯄꯨꯊꯣꯛꯈꯤꯕꯁꯤꯒ ꯃꯔꯤ ꯂꯩꯅꯅ ꯑꯩꯈꯣꯏ ꯀ꯭ꯂꯦꯔꯤꯐꯤꯀꯦꯁꯟ ꯁꯦꯡꯗꯣꯛꯄ ꯑꯃ ꯄꯤꯈ꯭ꯔꯦ꯫ ꯃꯁꯤꯒ ꯃꯔꯤ ꯂꯩꯅꯅ ꯄꯥꯔꯂꯤꯌꯥꯃꯦꯟꯗ ꯑꯣꯅꯔꯦꯕꯜ MP ꯂꯩꯁꯦꯝꯕ ꯁꯅꯥꯖꯥꯎꯕꯅ ꯄꯨꯊꯣꯛꯏꯕꯁꯤ ꯃꯁꯤ ꯑꯔꯥꯟꯕ ꯋꯥꯐꯝ ꯑꯃꯅꯤ ꯍꯥꯏꯕꯁꯤ ꯀꯪꯒ꯭ꯔꯦꯁ ꯄꯥꯔꯇꯤꯅꯁꯨ ꯑꯃꯨꯛꯀ ꯍꯟꯅ ꯍꯥꯏꯔꯤ꯫ ꯂꯣꯏꯅꯅ ꯃꯁꯤꯗꯤ ꯍꯤꯁꯇ꯭ꯔꯤꯗ ꯔꯦꯀꯣꯔꯠ ꯂꯩꯖꯕꯅꯤ꯫ ꯂꯣꯏꯅꯅ ꯃꯁꯤ ꯑꯩꯈꯣꯏꯒꯤ ꯀꯪꯒ꯭ꯔꯦꯁ ꯄꯥꯔꯇꯤꯒꯤ ꯍꯔꯤꯁꯣꯔ ꯒꯣꯁ꯭ꯋꯥꯃꯤꯅ ꯄꯤꯔꯤꯕ ꯁ꯭ꯇꯦꯠꯃꯦꯟꯁꯤ ꯑꯦꯀꯥꯗꯃꯤꯛ ꯑꯣꯏꯕ, ꯍꯤꯁꯇ꯭ꯔꯤꯗ ꯂꯩꯕ ꯔꯦꯀꯣꯔꯠ, ꯑꯗꯒꯤ ꯑꯩꯈꯣꯏꯒꯤ ꯅꯦꯁꯅꯦꯜ ꯑꯥꯔꯀꯥꯏꯚꯇ ꯂꯩꯕ ꯔꯦꯀꯣꯔꯠ, ꯃꯗꯨꯒꯤ ꯃꯇꯝꯗꯨꯗ ꯑꯦꯒ꯭ꯔꯤꯃꯦꯟ ꯇꯧꯅꯈꯤꯕꯒꯤ ꯔꯦꯀꯣꯔꯠꯁꯤꯡ ꯄꯨꯝꯅꯃꯛ ꯗꯤꯜꯂꯤꯗ ꯂꯩꯕ, ꯃꯗꯨꯒꯤ ꯔꯤꯐꯔꯦꯟꯁ ꯑꯦꯒ꯭ꯔꯤꯃꯦꯟ ꯃꯌꯥꯝꯁꯤꯡꯗꯣ ꯂꯣꯏꯅ ꯌꯦꯡꯉꯒ ꯃꯗꯨꯒꯤ ꯑꯁꯦꯡꯕ ꯁꯦꯡꯗꯕꯗꯨꯒꯤ ꯄꯤꯕ ꯀꯃꯦꯟꯠꯅꯤ꯫ ꯃꯍꯥꯛꯅ ꯄꯤꯔꯤꯕꯗꯨ ꯃꯅꯤꯄꯨꯔꯒꯤ ꯑꯩꯈꯣꯏꯒꯤ ꯏꯅꯤꯡꯊꯧ ꯁꯅꯥꯖꯥꯎꯕ ꯏꯀꯥꯏ ꯈꯨꯝꯅꯖꯔꯤꯕꯗ ꯃꯉꯣꯟꯗ ꯏꯅꯤꯡꯊꯧ ꯑꯃ ꯑꯣꯏꯅ ꯃꯉꯣꯟꯗ ꯄꯤꯈꯤꯕ ꯁ꯭ꯇꯦꯠꯃꯦꯟ ꯅꯠꯇꯦ꯫ ꯃꯍꯥꯛꯅ BJPꯒꯤ MP ꯑꯃ ꯑꯣꯏꯅ, ꯔꯥꯖ꯭ꯌ ꯁꯚꯥꯒꯤ MP ꯑꯃ ꯑꯣꯏꯅ BJP ꯑꯣꯏꯅ ꯉꯥꯡꯉꯛꯄꯗꯨꯒꯤ ꯃꯇꯨꯡ ꯏꯟꯅ ꯀꯪꯒ꯭ꯔꯦꯁꯀꯤ ꯑꯣꯏꯕ ꯑꯩꯈꯣꯏꯒꯤ ꯑꯁꯦꯡꯕ ꯑꯃꯁꯨꯡ ꯑꯦꯀꯥꯗꯃꯤꯛ ꯑꯣꯏꯕ ꯀ꯭ꯂꯦꯔꯤꯐꯤꯀꯦꯁꯟ ꯁ꯭ꯇꯦꯠꯃꯦꯟ ꯑꯗꯨ ꯄꯤꯕꯅꯤ꯫ ꯃꯔꯝ ꯑꯗꯨꯅ ꯀꯅꯥꯒꯨꯝꯕ ꯃꯤꯑꯣꯏꯁꯤꯡ ꯑꯗꯒꯤ ꯃꯗꯨꯗ ꯃꯤꯁꯑꯟꯗꯔꯁꯇꯦꯟꯗꯤꯡ ꯇꯧꯔꯒ ꯏꯅꯤꯡꯊꯧꯗ, ꯃꯅꯤꯄꯨꯔꯒꯤ ꯏꯅꯤꯡꯊꯧ ꯂꯩꯁꯦꯝꯕ ꯁꯅꯥꯖꯥꯎꯕꯗ ꯆꯥꯔꯖ ꯇꯧꯏ ꯍꯥꯏꯅ ꯑꯗꯨꯃꯥꯏꯅ ꯑꯩꯈꯣꯏꯒꯤ ꯀꯤꯍꯟꯕ ꯈꯣꯠꯍꯟꯕ, ꯑꯗꯒꯤ ꯐꯦꯁꯕꯨꯛꯇ, ꯁꯣꯁꯤꯌꯦꯜ ꯃꯤꯗꯤꯌꯥꯗ ꯊ꯭ꯔꯦꯇꯟ ꯇꯧꯔꯛꯄ ꯑꯁꯤꯅꯆꯤꯡꯕ ꯃꯌꯥꯝ ꯑꯃ ꯑꯩꯈꯣꯏ ꯊꯣꯛꯂꯛꯄꯗꯨ ꯏꯅꯤꯡꯊꯧ ꯑꯃ ꯑꯣꯏꯅ ꯄꯤꯕ ꯅꯠꯇꯦ꯫ ꯃꯉꯣꯟꯗ ꯄꯤꯔꯤꯕ ꯁ꯭ꯇꯦꯠꯃꯦꯟꯗꯨꯗꯤ ꯑꯩꯈꯣꯏꯒꯤ BJPꯒꯤ MP ꯑꯃ ꯑꯣꯏꯅ ꯉꯥꯡꯉꯛꯄꯗ ꯔꯤꯑꯦꯛ ꯇꯧꯕꯅꯤ ꯑꯃꯁꯨꯡ ꯀ꯭ꯂꯦꯔꯤꯐꯤꯀꯦꯁꯟ ꯄꯤꯕꯅꯤ꯫ ꯃꯁꯤꯒ ꯃꯔꯤ ꯂꯩꯅꯅ ꯀꯤꯍꯜꯂꯛꯄ ꯑꯃꯁꯨꯡ ꯃꯥꯒꯤ ꯐ꯭ꯔꯤꯗꯝ ꯑꯣꯐ ꯁ꯭ꯄꯤꯆ ꯑꯗꯒꯤ ꯄꯣꯂꯤꯇꯤꯀꯦꯜ ꯄꯥꯔꯇꯤ ꯑꯃꯅ ꯉꯥꯡꯉꯛꯄ ꯁ꯭ꯇꯦꯠꯃꯦꯟ ꯑꯗꯨꯒꯤ ꯑꯆꯨꯝ ꯑꯔꯥꯟ, ꯃꯗꯨꯒꯤ ꯏꯟꯇꯔꯦꯛꯁꯟ ꯇꯧꯕ ꯑꯃꯁꯨꯡ ꯃꯗꯨꯒꯤ ꯗꯤꯐꯦꯟ ꯇꯧꯕ, ꯑꯔꯥꯟꯕꯗꯨ ꯂꯥꯜꯂꯦ ꯍꯥꯏꯕ, ꯑꯆꯨꯝꯕꯅ ꯑꯆꯨꯝꯃꯦ ꯍꯥꯏꯕꯁꯤꯗꯤ ꯍꯤꯁꯇ꯭ꯔꯤꯒꯤ ꯔꯦꯀꯣꯔꯠꯇ ꯂꯩꯕꯗꯨ ꯍꯥꯏꯖꯕꯅꯤ꯫ ꯃꯔꯝ ꯑꯗꯨꯅ ꯁ꯭ꯔꯤ ꯍꯔꯤꯁꯣꯔ ꯒꯣꯁꯥꯃꯤ, ꯚꯥꯏꯁ ꯄ꯭ꯔꯁꯤꯗꯦꯟꯠ, ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯗ ꯀꯤꯍꯜꯂꯛꯄ, ꯃꯥꯒꯤ ꯄꯥꯔꯁꯣꯅꯦꯜ ꯂꯥꯏꯐꯇ ꯀꯤꯍꯜꯂꯛꯄ ꯈꯣꯠꯍꯜꯂꯛꯄ ꯂꯩꯕꯗꯣ, ꯃꯗꯨ ꯑꯩꯅ ꯀꯟꯗꯦꯝ ꯇꯧꯏ꯫ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯃꯍꯨꯠ ꯁꯤꯟꯖꯔꯒ ꯑꯩꯅ ꯃꯗꯨ ꯅꯨꯡꯉꯥꯏꯇꯕ ꯐꯣꯡꯗꯣꯛꯆꯔꯤ꯫ ꯃꯁꯤꯒ ꯃꯔꯤ ꯂꯩꯅꯅ ꯃꯅꯤꯄꯨꯔꯒꯤ DGP, ꯏꯀꯥꯏ ꯈꯨꯝꯅꯖꯔꯤꯕ DGP ꯑꯃꯁꯨꯡ ꯀꯟꯁꯔꯟ ꯏꯝꯐꯥꯜ ꯏꯁꯀꯤ SPꯗ ꯑꯩꯅ ꯄꯥꯔꯁꯣꯅꯦꯜꯂꯤ ꯋꯥꯔꯤ ꯁꯥꯈ꯭ꯔꯦ ꯑꯃꯁꯨꯡ ꯑꯏꯕꯁꯦ ꯄꯤꯈ꯭ꯔꯦ꯫ ꯃꯍꯥꯛꯀꯤ ꯂꯥꯏꯐ ꯑꯗꯒꯤ ꯃꯍꯥꯛꯀꯤ ꯐ꯭ꯔꯤ ꯃꯨꯚꯃꯦꯟ ꯃꯗꯨ ꯄ꯭ꯔꯣꯇꯦꯛ ꯇꯧꯕꯤꯅꯅꯕ ꯑꯏꯕ ꯔꯤꯄꯣꯔꯠ ꯑꯃ ꯄꯤꯈ꯭ꯔꯦ ꯑꯃꯁꯨꯡ ꯑꯔꯥꯟꯕ ꯌꯨꯝꯐꯝꯗ, ꯍꯥꯏꯕꯗꯤ ꯂꯩꯔꯤꯕ ꯃꯅꯤꯄꯨꯔꯒꯤ ꯁꯤꯆꯨꯋꯦꯁꯟꯁꯦ ꯗꯤꯁꯇ꯭ꯔꯦꯛꯇꯤꯡ ꯇꯧꯕ, ꯗꯥꯏꯚꯔꯠ ꯇꯧꯕ, ꯃꯁꯤ ꯊꯩꯗꯣꯛꯈꯤꯅꯅꯕ ꯑꯃꯁꯨꯡ ꯑꯇꯣꯞꯄ ꯏꯟꯚꯥꯏꯔꯟꯃꯦꯟ ꯑꯃ ꯀ꯭ꯔꯤꯌꯦꯠ ꯇꯧꯔꯛꯅꯅꯕ ꯀꯕꯣ ꯚꯦꯂꯤꯁꯦ ꯀꯪꯒ꯭ꯔꯦꯁ ꯄꯥꯔꯇꯤꯒꯤ ꯂꯨꯆꯤꯡꯕ ꯖꯋꯥꯍꯔꯂꯥꯜ ꯅꯦꯍꯔꯨꯅ ꯄꯤꯊꯣꯛꯑꯝꯕꯅꯤ ꯍꯥꯏꯕꯁꯦ ꯍꯧꯖꯤꯛ ꯂꯩꯔꯤꯕ ꯃꯅꯤꯄꯨꯔꯒꯤ ꯇꯔꯃꯣꯏꯜ ꯁꯤꯆꯨꯋꯦꯁꯟꯁꯦ ꯃꯁꯤ ꯗꯥꯏꯚꯔꯠ ꯇꯧꯅꯅꯕ ꯑꯃꯁꯨꯡ ꯏꯟꯚꯥꯏꯔꯟꯃꯦꯟ ꯑꯗꯒꯤ ꯑꯩꯈꯣꯏꯒꯤ ꯕꯣꯔꯗꯔꯤꯡ ꯑꯦꯔꯤꯌꯥꯒꯤ ꯏꯟꯚꯥꯏꯔꯟꯃꯦꯟꯁꯤ ꯀꯤꯌꯥꯎꯁ ꯊꯣꯛꯅꯅꯕ ꯇꯧꯔꯛꯄꯅꯤ ꯍꯥꯏꯅ ꯂꯧꯗꯕ ꯉꯝꯃꯣꯏ꯫ ꯃꯔꯝ ꯑꯗꯨꯅ ꯃꯍꯥꯛꯀꯤ ꯂꯥꯏꯐꯇ ꯊ꯭ꯔꯦꯠ ꯇꯧꯔꯛꯄꯗꯣ ꯑꯩꯅ ꯅꯨꯡꯉꯥꯏꯇꯕ ꯐꯣꯡꯗꯣꯛꯆꯔꯤ꯫ ꯑꯗꯒꯤ ꯃꯊꯪ ꯄꯣꯏꯟꯠꯇ ꯑꯍꯨꯝꯁꯨꯕꯗ ꯑꯩꯅ ꯊꯝꯖꯅꯤꯡꯕꯁꯤ ꯃꯅꯤꯄꯨꯔꯒꯤ 2025 ꯑꯦꯟ 26 ꯕꯖꯦꯠ, ꯃꯁꯤꯒꯤ ꯑꯩꯈꯣꯏꯒꯤ ꯕꯖꯦꯠꯁꯦ, ꯃꯁꯤ ꯑꯩꯈꯣꯏꯒꯤ ꯀꯪꯒ꯭ꯔꯦꯁꯀꯤ ꯂꯤꯗꯔꯁꯤꯡꯅꯁꯨ ꯐꯣꯡꯗꯣꯛꯈ꯭ꯔꯦ, ꯄꯥꯔꯂꯥꯃꯦꯟꯗ ꯐꯣꯡꯗꯣꯛꯈ꯭ꯔꯦ꯫ Then ꯑꯇꯣꯞꯄ ꯄꯣꯂꯤꯇꯤꯀꯦꯜ ꯄꯥꯔꯇꯤꯒꯤ ꯂꯤꯗꯔ ꯃꯌꯥꯝꯁꯨ ꯄꯥꯔꯂꯥꯃꯦꯟ ꯊꯝꯕꯤꯈ꯭ꯔꯦ, ꯁ꯭ꯇꯦꯠꯀꯤꯗꯁꯨ ꯑꯩꯈꯣꯏ ꯑꯣꯅꯔꯦꯕꯜ MLA ꯁꯨꯔꯖꯀꯨꯃꯥꯔꯅꯁꯨ ꯊꯝꯕꯤꯈ꯭ꯔꯦ꯫ ꯑꯩꯅ ꯑꯩꯈꯣꯏꯒꯤ ꯈꯤꯇꯪ ꯁꯄ꯭ꯂꯤꯃꯦꯟ ꯇꯧꯖꯕꯗ, ꯍꯧꯖꯤꯛꯀꯤ ꯂꯩꯔꯤꯕ ꯃꯅꯤꯄꯨꯔꯒꯤ ꯁꯤꯆꯨꯋꯦꯁꯟꯁꯦ ꯑꯩꯈꯣꯏꯅ ꯄꯥꯝꯖꯔꯝꯕꯗꯤ ꯄ꯭ꯔꯁꯤꯗꯦꯟꯠ ꯔꯨꯜꯒꯤ ꯃꯇꯝꯅꯤ, ꯁꯦꯟꯇꯔꯒꯤ ꯀꯟꯁꯔꯟꯅꯤ, ꯁ꯭ꯇꯦꯠ ꯒꯣꯔꯃꯦꯟꯠꯒꯤ ꯂꯩꯔꯤꯕ ꯄꯣꯄꯨꯂꯔ ꯒꯣꯔꯃꯦꯟꯠ ꯑꯗꯨ ꯂꯩꯇ꯭ꯔꯦ, ꯂꯣꯏꯅꯅ ꯁꯦꯟꯇ꯭ꯔꯦꯜ ꯒꯣꯔꯃꯦꯟꯠꯅ ꯗꯥꯏꯔꯦꯛ ꯀꯟꯇ꯭ꯔꯣꯜ ꯇꯧꯁꯤꯟꯈ꯭ꯔꯦ, ꯄ꯭ꯔꯁꯤꯗꯦꯟꯠ ꯔꯨꯜ ꯂꯩꯈ꯭ꯔꯦ꯫ ꯃꯔꯝ ꯑꯗꯨꯅ ꯍꯧꯖꯤꯛ ꯂꯩꯔꯤꯕꯁꯤꯗꯤ, ꯍꯧꯖꯤꯛ ꯄꯤꯔꯤꯕ ꯑꯩꯈꯣꯏꯒꯤ ꯊꯥ 6ꯀꯤ ꯑꯣꯏꯕ ꯑꯩꯈꯣꯏꯒꯤ ꯁꯄ꯭ꯂꯤꯃꯦꯟꯇꯔꯤ ꯍꯥꯏꯕ ꯇꯥꯔꯦ, ꯕꯖꯦꯠ ꯑꯁꯤꯒꯤ ꯃꯇꯥꯡꯁꯤꯗ ꯄꯤꯔꯤꯕ ꯁꯤꯒꯤ ꯕꯖꯦꯠꯁꯤꯗꯤ, ꯔꯤꯐ꯭ꯂꯦꯛ ꯇꯧꯔꯤꯕꯁꯤꯗꯤ, ꯃꯁꯤꯗꯤ ꯑꯩꯈꯣꯏ ꯌꯥꯅꯤꯡꯗꯦ꯫ ꯃꯁꯤꯒꯤ ꯕꯖꯦꯠꯁꯦ ꯑꯦꯟꯇꯤ ꯄꯤꯄꯜ ꯑꯣꯏ, ꯑꯗꯒꯤ ꯃꯁꯤꯒꯤ ꯗꯥꯏꯔꯦꯛꯁꯟꯁꯦ ꯃꯁꯤ ꯑꯣꯟꯅ ꯇꯩꯅꯩ, ꯗꯥꯏꯔꯦꯛꯁꯟ ꯂꯩꯇꯦ꯫ ꯂꯣꯏꯅꯅ ꯃꯁꯤꯒꯤ ꯃꯅꯤꯄꯨꯔꯒꯤ ꯑꯣꯏꯕ ꯁꯦꯟꯇ꯭ꯔꯦꯜ ꯒꯣꯔꯃꯦꯟꯠꯅ ꯗꯥꯏꯔꯦꯛ ꯄꯥꯏꯔꯕ ꯑꯩꯈꯣꯏꯒꯤ ꯁ꯭ꯇꯦꯠ ꯒꯣꯔꯃꯦꯟꯠꯁꯦ, ꯃꯁꯤꯗꯩꯁꯤꯗ ꯂꯩꯔꯤꯕ ꯃꯅꯤꯄꯨꯔꯒꯤ 2023ꯗꯒꯤ ꯍꯧꯔꯒ ꯆꯍꯤ 2 ꯐꯥꯔꯛꯑꯕ ꯏꯔꯥꯡꯁꯤꯗ ꯁꯣꯛꯍꯜꯂꯤꯕꯁꯦ, ꯑꯩꯈꯣꯏꯅ ꯄꯥꯝꯖꯔꯝꯕꯗꯤ BJPꯅ ꯁꯦꯟꯇ꯭ꯔꯦꯜ ꯒꯣꯔꯃꯦꯟꯠꯅ ꯗꯥꯏꯔꯦꯛ ꯄꯥꯏꯔꯕ ꯃꯇꯝꯁꯤꯗ ꯑꯃꯨꯛꯀ ꯑꯃꯨꯛ ꯄꯥꯝꯖꯔꯝꯕꯁꯦ, ꯁ꯭ꯇꯦꯠ ꯒꯣꯔꯃꯦꯟꯠꯅ ꯀꯟꯇ꯭ꯔꯣꯜ ꯇꯧꯕ ꯉꯝꯃꯝꯗꯕ ꯑꯦꯗꯃꯤꯅꯤꯁꯇ꯭ꯔꯦꯁꯟ, ꯂꯣ ꯑꯦꯟ ꯑꯣꯔꯗꯔ, ꯑꯗꯒꯤ ꯐꯥꯏꯅꯥꯟꯁꯤꯌꯦꯜ ꯀ꯭ꯔꯥꯏꯁꯤꯁ ꯃꯌꯥꯝꯁꯤꯡꯁꯤ ꯄ꯭ꯔꯁꯤꯗꯦꯟꯠ ꯔꯨꯜ ꯇꯧꯔꯒꯗꯤ ꯍꯦꯟꯅ ꯕꯦꯇꯔ ꯁꯤꯆꯨꯋꯦꯁꯟ ꯑꯃ ꯂꯥꯛꯀꯗ꯭ꯔꯥ ꯍꯥꯏꯅ ꯈꯜꯂꯝꯃꯦꯕ꯫ ꯍꯧꯖꯤꯛꯇꯤ ꯄꯤꯔꯤꯕ ꯑꯩꯈꯣꯏꯒꯤ ꯔꯤꯂꯤꯐꯀꯤ ꯑꯃꯗꯤ ꯑꯩꯈꯣꯏꯒꯤ ꯗꯤꯁꯄ꯭ꯂꯦꯁ ꯄꯤꯄꯜ ꯔꯤꯂꯤꯐ ꯀꯦꯝꯞꯇ ꯂꯩꯔꯤꯕ ꯃꯤ 60,000ꯒꯤ ꯄꯤꯔꯤꯕ ꯕꯖꯦꯠꯁꯤꯗꯤ ꯀꯔꯣꯔ 100 200 ꯄꯤꯕꯁꯤꯗꯤ, ꯃꯁꯤꯗꯤ ꯑꯩꯗꯤ, ꯑꯥꯏ ꯊꯤꯡꯛ ꯃꯁꯤꯗꯤ ꯌꯥꯝꯅ ꯄꯤꯛꯄ ꯕꯖꯦꯠ ꯑꯃꯅꯤ꯫ ꯃꯁꯤꯅ ꯑꯩꯈꯣꯏꯅ ꯃꯁꯤꯒ ꯃꯔꯤ ꯂꯩꯅꯅ ꯀꯔꯣꯔ 100 200 ꯑꯩꯈꯣꯏꯒꯤ ꯄꯤꯔꯤꯕ 35 ꯀ꯭ꯔꯣꯔ ꯑꯃ, 15 ꯀ꯭ꯔꯣꯔ ꯑꯃ, 7 ꯀ꯭ꯔꯣꯔ ꯑꯃ, 100 ꯀ꯭ꯔꯣꯔ ꯑꯃ, ꯀꯔꯣꯔ ꯑꯦꯔꯥꯎꯟ 200 ꯃꯁꯤꯗ ꯄꯤꯔꯤꯕꯁꯦ, ꯑꯩꯈꯣꯏꯅ ꯄꯥꯝꯖꯔꯝꯕꯗꯤ ꯆꯍꯤ 2 ꯍꯦꯟꯖꯜꯂꯛꯑꯕꯅꯤꯅ ꯂꯣ ꯑꯦꯟ ꯑꯣꯔꯗꯔꯁꯤ ꯐꯖꯅ ꯉꯥꯛꯄꯤꯔꯦ ꯍꯥꯏꯔꯒ ꯃꯁꯤꯗ ꯗꯤꯁꯄ꯭ꯂꯦꯁ ꯄꯤꯄꯜ, ꯔꯤꯂꯤꯐꯇ ꯂꯩꯔꯤꯕ ꯃꯤ 60,000ꯁꯦ ꯃꯁꯤꯒꯤ ꯃꯥꯒꯤ ꯃꯥꯒꯤ ꯃꯌꯨꯝꯗ ꯍꯟꯖꯤꯜꯍꯜꯂꯕ, ꯑꯗꯒꯤ ꯃꯥꯒꯤ ꯃꯥꯒꯤ ꯃꯌꯨꯝꯁꯦ ꯑꯩꯈꯣꯏꯒꯤ ꯇꯛꯈꯥꯏꯈ꯭ꯔꯕ ꯃꯌꯨꯝ ꯂꯩꯇ꯭ꯔꯕꯁꯤꯡꯁꯦ ꯃꯌꯨꯝ ꯐꯖꯅ ꯑꯆꯧꯕ ꯄꯦꯀꯦꯖ ꯑꯃ, ꯁ꯭ꯄꯦꯁꯦꯜ ꯄꯦꯀꯦꯖ ꯑꯃ ꯄꯤꯕꯤꯔꯒ ꯃꯌꯨꯝꯁꯦ ꯅꯧꯅ ꯁꯥꯒꯠꯄꯤꯕ, ꯑꯗꯨꯒ ꯃꯥꯒꯤ ꯃꯥꯒꯤ ꯍꯥꯟꯅꯒꯤ ꯆꯨꯔꯆꯥꯟꯄꯨꯔꯗꯅ ꯆꯨꯔꯆꯥꯟꯄꯨꯔꯗ ꯍꯥꯟꯅ ꯂꯩꯔꯝꯕꯁꯤꯡꯗꯨꯗ ꯂꯩꯍꯟꯕ, ꯏꯝꯐꯥꯜꯗꯅ ꯏꯝꯐꯥꯜꯗ ꯍꯥꯟꯅ ꯂꯩꯔꯝꯕꯁꯤꯡꯗꯨ ꯂꯩꯍꯟꯕ, ꯀꯥꯡꯄꯣꯛꯄꯤꯗꯁꯨ ꯃꯥꯒꯤ ꯃꯥꯒꯤ ꯂꯩꯕ, ꯃꯣꯔꯦꯗꯁꯨ ꯍꯥꯟꯅ ꯃꯩꯇꯩ ꯏꯆꯤꯟ ꯏꯅꯥꯎꯁꯤꯡ ꯂꯩꯔꯝꯕ, ꯀꯨꯀꯤ ꯏꯆꯤꯟ ꯏꯅꯥꯎꯁꯤꯡ ꯂꯩꯔꯝꯕ ꯖꯒꯥ ꯖꯒꯥꯁꯤꯡ ꯆꯠꯂꯒ ꯃꯗꯨꯗ ꯇꯁꯦꯡ ꯇꯁꯦꯡꯅ ꯃꯥꯒꯤ ꯄꯇꯥꯗ ꯂꯩꯕ ꯂꯝꯁꯤꯡ, ꯌꯨꯝꯁꯤꯡ, ꯑꯗꯨꯗ ꯃꯥꯡꯈꯤꯕ ꯗꯦꯃꯦꯖ ꯃꯌꯥꯝꯁꯤꯡꯁꯦ, ꯃꯁꯤ ꯀꯣꯝꯄꯦꯟꯁꯦꯁꯟ ꯑꯗꯒꯤ ꯑꯅꯧꯕ ꯄꯦꯀꯦꯖ ꯄꯤꯔꯒ ꯐꯖꯅ ꯔꯤꯐ꯭ꯂꯦꯛ ꯇꯧꯔꯒ ꯇꯧꯕꯤꯔꯒꯗꯤ ꯃꯁꯤ ꯁꯥꯟꯇꯤ ꯍꯟꯖꯤꯜꯍꯜꯂꯛꯄ ꯌꯥꯕꯒꯤ ꯃꯑꯣꯡꯁꯨ ꯑꯗꯨꯝ ꯂꯥꯛꯀꯅꯤ ꯍꯥꯏꯕꯁꯤ ꯔꯤꯂꯤꯐꯇ ꯂꯩꯔꯤꯕ ꯐꯣꯔ ꯕꯣꯊ ꯗꯤ ꯀꯝꯃꯨꯅꯤꯇꯤꯁ, ꯃꯁꯤꯗꯩꯁꯤꯗ ꯂꯣꯏꯅ ꯔꯤꯂꯤꯐꯇ ꯂꯩꯔꯤꯕ ꯑꯩꯈꯣꯏꯒꯤ IDPꯁꯤꯡꯁꯤꯅ ꯈꯟꯕ ꯑꯃꯅꯦꯕ꯫ ꯃꯁꯤ ꯀꯔꯤꯃꯠꯇ ꯔꯤꯐ꯭ꯂꯦꯛ ꯇꯧꯗꯕ ꯕꯖꯦꯠꯁꯤꯗ꯫ ꯑꯗꯨꯅꯗꯤ ꯍꯧꯖꯤꯛ ꯆꯍꯤ 2 ꯆꯪꯁꯤꯜꯂꯕ ꯏꯔꯥꯡꯁꯦ ꯑꯗꯨꯝ ꯀꯟꯇꯤꯅ꯭ꯌꯨ ꯇꯧꯈꯣ ꯍꯥꯏꯕ ꯆꯞ ꯃꯥꯟꯅꯩ꯫ ꯃꯔꯝꯗꯤ ꯏꯃꯤꯗꯤꯌꯦꯠ ꯑꯦꯔꯦꯟꯖꯃꯦꯟ ꯂꯩꯇꯦ, ꯑꯗꯒꯤ ꯄ꯭ꯔꯁꯤꯗꯦꯟꯠ ꯔꯨꯜ ꯇꯧꯔꯕ ꯃꯇꯨꯡ ꯆꯍꯤ 2 ꯍꯦꯟꯖꯜꯂꯕꯁꯤꯗꯁꯨ ꯍꯥꯏꯔꯤꯕ ꯆꯠꯊꯔꯛꯏꯕ 2023ꯒꯤ ꯃꯦꯒꯤ ꯇꯥꯡ 3ꯗꯒꯤ ꯆꯠꯊꯔꯛꯏꯕꯁꯦ ꯑꯍꯣꯡꯕ ꯀꯩꯁꯨ ꯂꯩꯇꯦ꯫ ꯅꯦꯁꯅꯦꯜ ꯍꯥꯏꯋꯦ ꯑꯣꯄꯟ ꯇꯧꯕ ꯉꯝꯗꯦ꯫ ꯑꯗꯒꯤ ꯂꯣ ꯑꯦꯟ ꯑꯣꯔꯗꯔꯁꯤ ꯁꯦꯀꯨꯔꯤꯇꯤꯗꯤ ꯃꯔꯥꯡ ꯀꯥꯏꯅ ꯂꯩꯔꯦ, ꯑꯗꯨꯒ ꯁꯤ ꯍꯥꯟꯅꯒꯤ ꯃꯑꯣꯡꯗꯨꯗ ꯑꯗꯨꯝ ꯂꯩꯌꯦꯕ꯫ ꯕꯖꯦꯠꯁꯤꯅ ꯑꯩꯈꯣꯏꯒꯤ ꯂꯝꯕꯤ ꯊꯣꯡ ꯑꯗꯒꯤ ꯆꯥꯎꯈꯠ ꯊꯧꯔꯥꯡꯒꯤ ꯗꯤꯕꯂꯞꯃꯦꯟꯒꯤ ꯄ꯭ꯔꯣꯖꯦꯛ ꯎꯗꯦ꯫ ꯃꯅꯤꯄꯨꯔꯗ BJPꯒꯤ ꯂꯩꯉꯥꯛ ꯄꯥꯜꯂꯛꯄꯗ President rule government is also BJP government. ꯃꯁꯤꯗ ꯑꯩꯈꯣꯏ ꯀꯦꯟꯗ꯭ꯔ ꯀꯦꯟꯗ꯭ꯔꯗ ꯂꯝꯕꯤꯒꯤ ꯊꯣꯡꯒꯤ ꯑꯗꯒꯤ ꯑꯩꯈꯣꯏꯒꯤ ꯗꯤꯕꯂꯞꯃꯦꯟ ꯄ꯭ꯔꯣꯒ꯭ꯔꯥꯝ ꯎꯗꯦ꯫ ꯍꯥꯟꯅꯁꯨ ꯕꯖꯦꯠꯇ ꯂꯝꯕꯤ ꯁꯦꯝꯕꯒꯤ ꯄ꯭ꯔꯣꯒ꯭ꯔꯥꯝ ꯄꯤꯈꯤꯗꯦ, ꯍꯧꯖꯤꯛꯁꯨ ꯄꯤꯗꯦ꯫ ꯑꯗꯒꯤ BJPꯒꯤ ꯄꯥꯟꯕ ꯂꯩꯉꯥꯛꯀꯤ ꯃꯃꯥꯡꯒꯤ ꯆꯍꯤ ꯑꯃꯗꯁꯨ ꯑꯩꯈꯣꯏꯒꯤ ꯃꯦꯖꯔ ꯗꯤꯄꯥꯔꯠꯃꯦꯟꯁꯤꯡꯁꯤꯗ ꯄ꯭ꯔꯣꯒ꯭ꯔꯥꯝ ꯁꯦꯝꯅꯅꯕ ꯄꯩꯁꯥ ꯄꯤꯈꯤꯗꯦ꯫ Major department like PWD, water supply, PICD, ꯑꯗꯒꯤ then medical, ꯑꯗꯒꯤ ꯑꯩꯈꯣꯏ ꯋꯥꯇꯔ ꯔꯤꯁꯣꯔꯁ ꯗꯤꯄꯥꯔꯠꯃꯦꯟ, ꯍꯥꯏꯔꯤꯕ ꯃꯦꯖꯔ ꯗꯤꯄꯥꯔꯠꯃꯦꯟꯁꯤꯡꯁꯤꯗꯩꯁꯤꯗ ꯂꯝꯕꯤ ꯊꯣꯡꯒꯤ ꯌꯥꯗꯕ ꯁꯦꯝꯅꯅꯕ ꯄ꯭ꯔꯣꯒ꯭ꯔꯥꯝ, then water ꯔꯤꯁꯣꯔꯁꯀꯤ ꯁꯦꯝꯅꯅꯕ ꯄ꯭ꯔꯣꯒ꯭ꯔꯥꯝ, ꯑꯗꯒꯤ RD ꯗꯤꯄꯥꯔꯠꯃꯦꯟꯒꯤ ꯃꯈꯥꯗ ꯂꯩꯔꯤꯕ ꯂꯝꯕꯤ ꯊꯣꯡ ꯁꯦꯝꯅꯅꯕꯒꯤ ꯃꯤꯅꯤꯁꯇ꯭ꯔꯤꯅ ꯑꯆꯧ ꯑꯆꯧꯕ ꯁ꯭ꯇꯦꯠ ꯈꯨꯗꯤꯡꯃꯛꯇ ꯄꯤꯔꯤꯕ ꯄ꯭ꯔꯣꯒ꯭ꯔꯥꯝ ꯃꯅꯤꯄꯨꯔꯗ ꯍꯧꯖꯤꯛ ꯄꯥꯏꯈꯠꯇꯦ꯫ PMGSY ꯆꯍꯤ 5 ꯁꯨꯔꯦ, ꯆꯍꯤ 5 ꯍꯦꯜꯂꯦ, ꯍꯧꯖꯤꯛ ꯑꯦꯅꯤ ꯄ꯭ꯔꯣꯒ꯭ꯔꯥꯝ ꯑꯃꯠꯇ ꯇꯦꯟꯗꯔ ꯇꯧꯕ ꯉꯝꯗꯕ꯫ ꯑꯗꯨꯅꯗꯤ ꯁꯦꯟꯇ꯭ꯔꯦꯜ ꯒꯣꯔꯃꯦꯟꯗ ꯄꯤꯔꯤꯕ ꯁ꯭ꯀꯤꯝ ꯃꯌꯥꯝꯁꯤꯡꯁꯦ ꯃꯁꯤ ꯕꯖꯦꯠꯇꯁꯨ ꯑꯅꯧꯕ ꯑꯦꯗꯤꯁꯅꯦꯜ ꯄꯦꯀꯦꯖ ꯄꯤꯗ꯭ꯔꯕ, ꯑꯗꯒꯤ ꯅꯣꯔꯃꯦꯜ, ꯑꯗꯒꯤ ꯃꯦꯖꯔ ꯗꯤꯄꯥꯔꯠꯃꯦꯟꯁꯤꯡꯗꯁꯨ ꯃꯁꯤꯒꯤ ꯁ꯭ꯄꯦꯁꯦꯜ ꯄꯦꯀꯦꯖ, ꯁ꯭ꯄꯦꯁꯦꯜ ꯑꯦꯁꯤꯁꯇꯦꯟꯁ ꯑꯩꯈꯣꯏꯒꯤ ꯄꯤꯗ꯭ꯔꯕ, then ꯑꯩꯈꯣꯏ ꯂꯝꯕꯤ ꯊꯣꯡꯁꯨ ꯌꯥꯗ꯭ꯔꯕ, ꯑꯗꯒꯤ ꯇꯣꯉꯥꯟ ꯇꯣꯉꯥꯟꯕ ꯕꯤꯚꯥꯒꯁꯤꯡꯗ ꯄꯤꯔꯤꯕ ꯁ꯭ꯀꯤꯝ ꯃꯌꯥꯝꯁꯤꯡꯁꯤꯁꯨ ꯑꯩꯈꯣꯏ ꯐꯪꯗ꯭ꯔꯕ, ꯑꯗꯒꯤ ꯀꯦꯁ ꯏꯟ ꯍꯦꯟ, ꯈꯨꯠꯇ ꯄꯩꯁꯥ ꯂꯩꯔꯛꯇ꯭ꯔꯕ, ꯃꯅꯤꯄꯨꯔꯒꯤ ꯄ꯭ꯔꯖꯥꯁꯤꯡꯁꯤ ꯀꯔꯝꯍꯥꯏꯅ ꯑꯩꯈꯣꯏ ꯍꯤꯡꯗꯣꯏꯅꯣ? ꯑꯩꯈꯣꯏꯒꯤ ꯏꯀꯣꯅꯣꯃꯤ, ꯑꯩꯈꯣꯏꯒꯤ ꯄꯨꯔꯥ ꯀꯣꯂꯥꯞꯁ ꯇꯧꯊꯣꯛꯈ꯭ꯔꯦ꯫ ꯑꯗꯒꯤ ꯏꯀꯣꯅꯣꯃꯤꯛ ꯀ꯭ꯔꯥꯏꯁꯤꯁ ꯂꯩꯔꯦ꯫ ꯑꯁꯤꯒꯨꯝꯕ ꯕꯖꯦꯠꯇꯁꯨ ꯀꯔꯤꯃꯠꯇ ꯁ꯭ꯄꯦꯁꯦꯜ ꯄꯤꯕꯤꯗꯕꯁꯦ ꯑꯩꯈꯣꯏꯁꯤ ꯌꯥꯝꯅ ꯅꯨꯡꯉꯥꯏꯇꯦ꯫ ꯃꯁꯤꯒꯤ ꯍꯥꯏꯔꯤꯕ ꯕꯖꯦꯠꯁꯦ ꯃꯔꯨꯑꯣꯏꯅ ꯑꯩꯈꯣꯏ ꯗꯤꯕꯂꯞꯃꯦꯟꯁꯨ ꯑꯃꯔꯣꯝꯗ ꯉꯥꯏꯍꯥꯛꯇꯪ ꯊꯝꯃꯦ ꯈꯜꯂꯒꯁꯨ, ꯏꯟꯇꯔꯅꯦꯜ ꯗꯤꯁꯄ꯭ꯂꯦꯁ ꯄꯤꯄꯜꯁꯤꯡꯁꯤꯒꯤ ꯃꯁꯤ ꯁꯥꯟꯇꯤ ꯍꯟꯖꯅꯅꯕ ꯃꯈꯣꯏꯒꯤ ꯀꯝꯄꯦꯟꯁꯦꯁꯟ ꯃꯇꯤꯛ ꯆꯥꯅ ꯄꯤꯕꯤꯔꯒꯗꯤ ꯑꯩꯈꯣꯏ ꯗꯤꯕꯂꯞꯃꯦꯟ ꯇꯧꯗ꯭ꯔꯒꯁꯨ ꯌꯥꯏꯑꯕ꯫ ꯗꯤꯕꯂꯞꯃꯦꯟꯁꯨ ꯇꯧꯗꯕ, then ꯑꯩꯈꯣꯏꯒꯤ 60,000 ꯍꯦꯟꯕ ꯑꯩꯈꯣꯏꯒꯤ ꯗꯤꯁꯄ꯭ꯂꯦꯁ ꯄꯤꯄꯜ ꯔꯤꯂꯤꯐꯇ ꯂꯩꯔꯤꯕꯁꯤꯡꯁꯤꯒꯤꯁꯨ ꯄꯤꯕꯤꯗꯕ꯫ ꯑꯩꯈꯣꯏ ꯃꯁꯤꯒꯤ ꯂꯩꯉꯥꯛ ꯑꯁꯤꯗꯒꯤ ꯑꯁꯥ ꯑꯝꯇ ꯇꯧꯗꯦ, ꯗꯤꯕꯂꯞꯃꯦꯟꯒꯤ ꯑꯁꯥ ꯇꯧꯗꯦ, ꯁꯥꯟꯇꯤꯒꯤ ꯑꯁꯥ ꯇꯧꯗꯦ꯫ ꯃꯔꯝꯗꯤ ꯏꯅꯐ is enough. ꯆꯍꯤ 2 ꯀꯌꯥꯝ ꯀꯨꯏꯅ ꯔꯤꯂꯤꯐ ꯀꯦꯝꯞꯇ, ꯀꯝꯃꯨꯅꯤꯇꯤ ꯍꯣꯜꯗ ꯄ꯭ꯔꯖꯥ ꯂꯩꯒꯗꯒꯦ? ꯌꯨꯝ ꯁꯥꯕꯒꯤ ꯄ꯭ꯂꯥꯅꯤꯡꯁꯨ ꯌꯥꯎꯗꯦ, ꯗꯤꯕꯂꯞꯃꯦꯟ ꯄ꯭ꯔꯣꯒ꯭ꯔꯥꯝꯁꯨ ꯌꯥꯎꯗꯦ꯫ ꯑꯗꯒꯤ ꯇꯣꯉꯥꯟ ꯇꯣꯉꯥꯟꯕ ꯔꯨꯔꯦꯜ ꯗꯤꯕꯂꯞꯃꯦꯟꯒꯤ ꯍꯧꯖꯤꯛ PMGSYꯒꯤ ꯄ꯭ꯔꯣꯒ꯭ꯔꯥꯝ ꯑꯩꯈꯣꯏꯒꯤ ꯀꯦꯟꯗ꯭ꯔ ꯈꯨꯗꯤꯡꯃꯛꯀꯤ ꯌꯥꯎꯕ, ꯑꯃ ꯅꯠꯇ꯭ꯔꯒ ꯑꯅꯤ ꯀꯅꯦꯛꯇꯤꯡ ꯔꯣꯗ ꯃꯌꯥꯝꯁꯤꯡ ꯌꯥꯎꯕ, ꯃꯤꯅꯤꯁꯇꯔꯅ ꯃꯇꯝꯗꯨꯒꯤ ꯃꯃꯥꯡꯒꯤ ꯁꯔꯀꯥꯔꯁꯤꯅ, ꯕꯤꯔꯦꯟ ꯒꯣꯔꯃꯦꯟꯅ ꯃꯤꯅꯤꯁꯇꯔ, RD ꯃꯤꯅꯤꯁꯇꯔꯅ ꯇꯦꯟꯗꯔ ꯇꯧꯏ, ꯆꯤꯐ ꯃꯤꯅꯤꯁꯇꯔꯅ ꯀꯛꯏ꯫ The gap between the ministers and the chief minister. ꯑꯗꯨꯅ ꯉꯁꯥꯏꯒꯤ ꯄ꯭ꯔꯖꯥꯗꯗꯤ ꯂꯝꯕꯤ ꯁꯦꯝꯗꯕꯤꯒꯤ ꯑꯋꯥꯕ ꯂꯩꯍꯜꯂꯤ꯫ ꯃꯁꯤ ꯄꯨꯝꯅꯃꯛꯁꯦ ꯃꯁꯤꯒꯤ double engine. Now also President rule is under central BJP government. ꯃꯁꯤꯅ ꯑꯩꯈꯣꯏꯗ ꯑꯁꯥ ꯑꯃꯠꯇ ꯂꯩꯇꯦ꯫ ꯃꯔꯝ ꯑꯗꯨꯅ ꯃꯁꯤꯒꯤ ꯂꯩꯉꯥꯛꯁꯤꯒꯤ ꯃꯈꯥꯗ ꯃꯅꯤꯄꯨꯔꯒꯤ ꯄ꯭ꯔꯖꯥ, ꯃꯅꯤꯄꯨꯔ ꯅꯍꯥꯔꯣꯜꯁꯤꯡꯒꯤ ꯊꯕꯛ ꯐꯪꯗꯕꯒꯤ ꯁꯃꯁ꯭ꯌꯥ, ꯑꯗꯒꯤ then ꯑꯩꯈꯣꯏꯒꯤ ꯔꯤꯂꯤꯐ ꯀꯦꯝꯞꯇ ꯂꯩꯔꯤꯕ ꯃꯤ ꯃꯌꯥꯝꯁꯤꯡ ꯁꯥꯟꯇꯤ ꯍꯟꯖꯤꯜꯂꯛꯅꯕꯒꯤ ꯑꯁꯥ, then compensation ꯄꯤꯗꯅꯕꯒꯤ ꯔꯤꯂꯤꯐ ꯀꯦꯝꯞꯇ ꯂꯩꯔꯤꯕꯁꯤꯡꯁꯤꯒꯤ ꯕꯖꯦꯠꯁꯤꯗ ꯑꯃꯠꯇ ꯔꯤꯐ꯭ꯂꯦꯛ ꯇꯧꯗꯦ꯫ ꯃꯗꯨꯅ ꯍꯥꯏꯔꯤꯕ ꯕꯖꯦꯠ 2025ꯁꯦ ꯃꯁꯤ ꯄ꯭ꯔꯖꯥꯒꯤ ꯃꯥꯌꯣꯛꯇ ꯑꯃꯁꯨꯡ ꯄ꯭ꯔꯖꯥꯒꯤ ꯈꯟꯗꯕ, ꯄ꯭ꯔꯖꯥꯒꯤ ꯋꯦꯜꯐꯤꯌꯥꯔꯒꯤ ꯈꯟꯗꯕ ꯕꯖꯦꯠꯅꯤ ꯍꯥꯏꯕꯁꯤ ꯑꯩꯅ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯃꯥꯏꯀꯩꯗꯒꯤ ꯊꯝꯖꯩ꯫